ꯂꯝꯗꯝ ꯑꯁꯤꯒꯤ ꯃꯤꯌꯥꯝꯅ ꯆꯤꯞ ꯃꯤꯅꯤꯁꯇꯔꯅꯤ ꯍꯥꯏꯅ ꯂꯩꯅꯔꯤꯕ ꯑꯁꯤꯕꯒꯤ ꯆꯤꯞ ꯃꯤꯅꯤꯁꯇꯔ ꯑꯣꯏꯔꯕ ꯃꯅꯤꯄꯨꯔꯒꯤ ꯁꯤꯑꯦꯝ ꯍꯧꯖꯤꯛ ꯐꯥꯎꯕꯗ ꯐꯝ ꯄꯥꯏꯗꯨꯅ ꯂꯩꯈꯤꯒꯦ ꯍꯥꯏꯕ ꯑꯗꯣꯝꯒꯤ ꯋꯥꯈꯜꯗ ꯂꯩꯕꯤꯔꯤꯕ꯭ꯔꯥ ꯑꯩꯅ ꯇꯧꯔꯛꯄ ꯑꯦꯛꯁꯟ ꯌꯦꯡꯉꯣ ꯑꯩꯒꯤ ꯑꯦꯛꯁꯟ ꯌꯦꯡꯉꯣ ꯍꯥꯏꯕꯗꯣ ꯉꯁꯤꯗꯤ ꯑꯗꯣꯝꯒꯤ ꯑꯦꯛꯁꯟ ꯃꯌꯦꯛ ꯁꯦꯡꯅ ꯈꯪꯉꯦ ꯑꯗꯣꯝꯒꯤ ꯊꯃꯣꯏꯅ ꯁꯦꯡꯅ ꯂꯧꯈꯠꯂꯤꯕ ꯑꯦꯛꯁꯟꯁꯤꯗꯤ ꯐꯨꯔꯨꯞ ꯑꯁꯤꯕꯨ ꯇꯞꯅ ꯇꯞꯅ ꯃꯔꯨ ꯐꯪꯅ ꯃꯨꯠꯊꯠꯄꯒꯤ ꯑꯦꯛꯁꯟ ꯑꯣꯏꯔꯝꯃꯦ ꯍꯥꯏꯕꯁꯤ ꯊꯋꯥꯏ ꯃꯤꯔꯦꯟꯅ ꯂꯧꯗꯕ ꯉꯝꯃꯣꯏ ꯀꯔꯤꯁꯨ ꯈꯪꯖꯗ꯭ꯔꯕ ꯃꯔꯥꯜ ꯂꯩꯖꯗ꯭ꯔꯕ ꯃꯤꯑꯣꯏ ꯇꯔꯨꯛꯄꯨ ꯐꯠꯇ꯭ꯔꯕ ꯀꯨꯀꯤ ꯅꯥꯔꯀꯣ ꯇꯦꯔꯣꯔꯤꯁꯁꯤꯡꯅ ꯐꯥꯔꯒ ꯄꯨꯈ꯭ꯔꯕ ꯃꯇꯨꯡꯗ ꯁꯥꯊꯤꯅ ꯑꯣꯠ ꯂꯩꯔꯕ ꯃꯇꯨꯡꯗ ꯃꯤꯍꯥꯠ ꯊꯤꯅ ꯍꯥꯠꯄ ꯐꯥꯈ꯭ꯔꯦ ꯍꯥꯏꯕꯒꯤ ꯄꯥꯎ ꯂꯩꯕꯥꯛ ꯁꯤꯟꯕ ꯊꯨꯡꯅ ꯃꯌꯥꯝ ꯄꯨꯝꯅꯃꯛꯅ ꯋꯥ ꯂꯥꯎꯅꯔ ꯐꯥꯎꯕꯗ ꯏꯟꯗꯤꯌꯥ ꯂꯩꯉꯥꯛꯅ ꯑꯃꯗꯤ ꯃꯅꯤꯄꯨꯔ ꯂꯩꯉꯥꯛꯅ ꯀꯔꯤꯁꯨ ꯅꯥꯆꯨꯡꯗꯅ ꯂꯩꯕ ꯑꯁꯤꯒꯨꯝꯂꯕ ꯇꯧꯍꯩꯗ꯭ꯔꯕ ꯃꯆꯜ ꯑꯃꯗ ꯉꯁꯤꯗꯤ ꯃꯤꯑꯣꯏꯁꯤꯡ ꯑꯗꯨꯕꯨ ꯃꯤꯍꯥꯠ ꯊꯤꯅ ꯍꯥꯠꯇꯨꯅ ꯀꯩꯁꯨ ꯈꯪꯖꯗ꯭ꯔꯕ ꯃꯃꯥꯒꯤ ꯈꯣꯝꯂꯥꯡ ꯊꯛꯏꯕ ꯄꯤꯛꯈ꯭ꯔꯕ ꯅꯋꯥ ꯐꯥꯎꯕꯗ ꯃꯤꯅꯨꯡꯁꯤ ꯂꯩꯇꯅ ꯍꯥꯠꯇꯣꯛꯑꯕ ꯃꯤꯀꯨꯞꯁꯤꯐꯥꯎꯗ ꯂꯩꯉꯥꯛ ꯑꯅꯤꯅ ꯇꯨꯃꯤꯟꯅ ꯌꯦꯡꯗꯨꯅ ꯂꯩꯔꯤ ꯑꯁꯤꯒꯨꯝꯂꯕ ꯃꯤꯅꯨꯡꯁꯤ ꯍꯩꯇ꯭ꯔꯕ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯀꯤ ꯐꯝꯅꯥꯏꯕꯁꯤꯡ ꯁꯝꯅ ꯍꯥꯏꯔꯕꯗ ꯚꯥꯔꯠꯀꯤ ꯄ꯭ꯔꯥꯏꯝ ꯃꯤꯅꯤꯁꯇꯔ ꯑꯣꯏꯕ ꯅꯔꯦꯟꯗ꯭ꯔ ꯃꯣꯗꯤ ꯑꯃꯗꯤ ꯍꯣꯝ ꯃꯤꯅꯤꯁꯇꯔ ꯑꯣꯏꯔꯤꯕ ꯑꯃꯤꯠ ꯁꯥꯍ ꯈꯨꯗꯛꯇ ꯐꯝ ꯊꯥꯗꯣꯛ ꯍꯥꯏꯕ ꯋꯥꯐꯝꯁꯤ ꯊꯋꯥꯏ ꯃꯤꯅꯒꯤ ꯃꯥꯏꯀꯩꯗꯒꯤ ꯊꯃꯣꯏ ꯁꯦꯡꯅ ꯊꯝꯖꯔꯤ ꯃꯔꯝꯗꯤ ꯉꯁꯤ ꯐꯥꯎꯕꯗ ꯆꯍꯤ ꯑꯅꯤ ꯐꯥꯖꯤꯜꯂꯛꯀꯗꯧꯕ ꯂꯥꯟꯐꯝꯁꯤꯗ ꯃꯤꯑꯣꯏ ꯀꯌꯥꯒꯤ ꯄꯨꯟꯁꯤ ꯂꯣꯡꯈꯤꯕ ꯁꯨꯝ ꯆꯪꯁꯤꯜꯂꯛꯄꯅ ꯆꯍꯤ ꯑꯅꯤ ꯐꯥꯔꯛꯀꯗꯧꯕ ꯂꯥꯟꯐꯝꯁꯤꯗ ꯃꯤꯅꯨꯡꯁꯤ ꯍꯩꯇꯅ ꯅꯨꯄꯤ ꯑꯉꯥꯡ ꯐꯥꯎꯕꯗ ꯐꯥꯔꯒ ꯄꯨꯔꯒ ꯑꯣꯠꯂꯒ ꯅꯩꯔꯒ ꯃꯤꯑꯣꯏꯕꯒꯤ ꯅꯨꯄꯤ ꯑꯣꯏꯕꯒꯤ ꯏꯖꯠ ꯁꯔꯥꯛ ꯇꯪꯃꯕ ꯑꯃꯗꯤ ꯃꯤꯅꯨꯡꯁꯤ ꯂꯩꯇꯅ ꯑꯉꯥꯡ ꯑꯗꯨꯕꯨ ꯎꯇꯨꯞ ꯋꯥꯇꯨꯞꯅ ꯊꯣꯝꯗꯨꯅ ꯌꯥꯝꯅ ꯇꯝꯊꯤꯕ ꯃꯑꯣꯡꯗ ꯑꯣꯠ ꯅꯩꯔꯒ ꯍꯥꯠꯄꯤꯕ ꯁꯤ ꯐꯥꯎꯕꯗ ꯀꯔꯤꯁꯨ ꯍꯥꯏꯕ ꯂꯩꯇꯅ ꯂꯩꯉꯥꯛ ꯑꯅꯤꯅ ꯇꯨꯃꯤꯟꯅ ꯌꯦꯡꯗꯨꯅ ꯂꯩꯕ ꯍꯥꯏꯕꯁꯦ ꯐꯨꯔꯨꯞ ꯑꯁꯤꯕꯨ ꯑꯇꯝꯅꯅ ꯃꯨꯠꯊꯠꯂꯒꯦ ꯍꯥꯏꯕ ꯋꯥꯈꯜꯂꯣꯟꯗ ꯆꯠꯊꯔꯛꯄ ꯂꯥꯟꯅꯤ ꯍꯥꯏꯕꯁꯤꯕꯨ ꯂꯧꯗꯕ ꯉꯝꯃꯣꯏ ꯃꯔꯝ ꯑꯗꯨꯅ ꯑꯊꯨꯕ ꯃꯇꯝꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯍꯣꯝ ꯃꯤꯅꯤꯁꯇꯔ ꯑꯃꯤꯠ ꯁꯥꯍ ꯐꯝ ꯊꯥꯗꯣꯛꯄꯤꯒꯗꯕꯅꯤ ꯑꯃꯗꯤ ꯂꯝꯗꯝ ꯑꯁꯤꯒꯤ ꯃꯤꯌꯥꯝꯅ ꯆꯤꯞ ꯃꯤꯅꯤꯁꯇꯔꯅꯤ ꯍꯥꯏꯅ ꯂꯩꯅꯔꯤꯕ ꯑꯁꯤꯕꯒꯤ ꯆꯤꯞ ꯃꯤꯅꯤꯁꯇꯔ ꯑꯣꯏꯔꯕ ꯃꯅꯤꯄꯨꯔꯒꯤ ꯁꯤꯑꯦꯝ ꯍꯧꯖꯤꯛ ꯐꯥꯎꯕꯗ ꯐꯝ ꯄꯥꯏꯗꯨꯅ ꯂꯩꯈꯤꯒꯦ ꯍꯥꯏꯕ ꯑꯗꯣꯝꯒꯤ ꯋꯥꯈꯜꯗ ꯂꯩꯕꯤꯔꯤꯕ꯭ꯔꯥ ꯍꯧꯖꯤꯛ ꯑꯗꯣꯝꯅ ꯀꯔꯤ ꯇꯧꯕꯤꯔꯛꯀꯗꯧꯔꯤ ꯑꯗꯣꯝꯅ ꯃꯇꯝ ꯄꯨꯝꯅꯃꯛꯇ ꯆꯤꯞ ꯃꯤꯅꯤꯁꯇꯔꯅ ꯑꯩꯅ ꯇꯧꯔꯛꯄ ꯑꯦꯛꯁꯟ ꯌꯦꯡꯉꯣ ꯑꯩꯒꯤ ꯑꯦꯛꯁꯟ ꯌꯦꯡꯉꯣ ꯍꯥꯏꯕꯗꯣ ꯉꯁꯤꯗꯤ ꯑꯗꯣꯝꯒꯤ ꯑꯦꯛꯁꯟ ꯃꯌꯦꯛ ꯁꯦꯡꯅ ꯈꯪꯉꯦ ꯑꯗꯣꯝꯒꯤ ꯊꯃꯣꯏꯅ ꯁꯦꯡꯅ ꯂꯧꯈꯠꯂꯤꯕ ꯑꯦꯛꯁꯟꯁꯤꯗꯤ ꯐꯨꯔꯨꯞ ꯑꯁꯤꯕꯨ ꯇꯞꯅ ꯇꯞꯅ ꯃꯔꯨ ꯐꯪꯅ ꯃꯨꯠꯊꯠꯄꯒꯤ ꯑꯦꯛꯁꯟ ꯑꯣꯏꯔꯝꯃꯦ ꯍꯥꯏꯕꯁꯤ ꯊꯋꯥꯏ ꯃꯤꯔꯦꯟꯅ ꯂꯧꯗꯕ ꯉꯝꯃꯣꯏ ꯃꯔꯝ ꯑꯗꯨꯅ ꯃꯅꯤꯄꯨꯔꯗ ꯂꯩꯔꯤꯕ ꯏꯃꯥ ꯏꯕꯦꯟ ꯏꯕꯨꯡ ꯏꯄ꯭ꯋꯥ ꯏꯆꯥ ꯏꯅꯥꯎ ꯈꯨꯗꯤꯡꯃꯛ ꯄꯨꯂꯞꯅ ꯊꯣꯛꯄꯤꯔꯛꯇꯨꯅ ꯉꯁꯤꯗꯤ ꯏꯔꯝꯗꯝ ꯑꯁꯤꯕꯨ ꯀꯟꯅꯅꯕꯒꯤꯗꯃꯛꯇ ꯃꯇꯝ ꯑꯃꯗ ꯊꯝꯕꯤꯔꯝꯕ ꯂꯥꯏꯌꯦꯛꯈ꯭ꯔꯕ ꯏꯄꯥ ꯏꯄꯨꯁꯤꯡꯅ ꯊꯝꯃꯝꯕ ꯑꯩꯈꯣꯏꯒꯤ ꯏꯔꯝꯗꯝ ꯑꯁꯤꯕꯨ ꯀꯟꯅꯅꯕꯒꯤꯗꯃꯛ ꯑꯩꯈꯣꯏ ꯈꯨꯗꯤꯡꯃꯛ ꯂꯣꯏꯅ ꯊꯣꯛꯄꯤꯔꯒ ꯑꯩꯈꯣꯏ ꯈꯨꯗꯤꯡꯃꯛꯅ ꯌꯦꯡꯅꯕꯕꯨ ꯃꯥꯌꯣꯛꯅꯗꯨꯅ ꯏꯔꯝꯗꯝ ꯑꯁꯤꯕꯨ ꯀꯟꯕ ꯑꯃꯗꯤ ꯏꯄꯥ ꯏꯄꯨꯅ ꯊꯝꯃꯝꯕ ꯉꯝꯈꯩ ꯑꯁꯤꯕꯨ ꯉꯁꯤꯁꯨ ꯑꯩꯈꯣꯏꯅ ꯉꯥꯛꯅꯅꯕꯒꯤꯗꯃꯛꯇ ꯁꯦꯝ ꯁꯥꯍꯧꯗ꯭ꯔꯕꯗꯤ ꯑꯩꯈꯣꯏꯅ ꯉꯁꯤꯒꯤ ꯃꯤꯔꯣꯟꯗ ꯃꯤ ꯑꯣꯏꯅ ꯄꯣꯛꯎꯕꯒꯤ ꯀꯔꯤꯕꯨ ꯀꯥꯟꯅꯔꯒꯅꯤ ꯃꯔꯝ ꯑꯗꯨꯅ ꯂꯝꯗꯝ ꯑꯁꯤꯗ ꯂꯩꯔꯤꯕ ꯃꯤꯑꯣꯏ ꯈꯨꯗꯤꯡꯃꯛ ꯊꯣꯛꯄꯤꯔꯛꯑꯣ